ꯗꯦꯜꯂꯤꯒꯤ CM ꯃꯁꯥ ꯉꯝꯗ꯭ꯔꯦ, ꯍꯌꯦꯡ ꯀꯣꯔꯣꯅꯥ ꯚꯥꯏꯔꯁꯀꯤ ꯆꯥꯡꯌꯦꯡ ꯇꯧꯒꯗꯧꯔꯤ꯫ ꯁꯤꯡꯖꯪꯅ ꯌꯥꯟꯕꯗ ꯅꯨꯄꯥ ꯃꯆꯥ ꯑꯃ ꯁꯣꯛꯂꯦ, ꯆꯦꯟꯅꯕ ꯐꯥꯔꯦ꯫ ꯋꯥ ꯈꯔ ꯉꯥꯡꯅꯔꯨꯕꯒꯤ ꯋꯥꯍꯧꯗꯒꯤ ꯌꯨꯝꯊꯪꯅꯕꯗ ꯂꯩꯕ ꯃꯤꯑꯣꯏ ꯑꯃꯅ ꯁꯤꯡꯖꯪꯅ ꯌꯥꯟꯕꯗ ꯆꯍꯤ 17ꯔꯣꯝꯒꯤ ꯅꯨꯄꯥ ꯃꯆꯥ ꯑꯃ ꯁꯣꯛꯇꯨꯅ ꯍꯣꯁꯄꯤꯇꯥꯜꯗ ꯂꯥꯏꯀꯟꯅꯈ꯭ꯔꯦ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯅꯥꯎꯔꯦꯝꯊꯣꯡ ꯇꯈꯦꯂꯝꯕꯝ ꯂꯩꯀꯥꯏꯗ ꯊꯣꯛꯈꯤꯕꯅꯤ ꯍꯥꯏꯔꯤ꯫ ꯊꯧꯗꯣꯛ ꯑꯁꯤꯗ ꯍꯛꯊꯦꯡꯅꯅ ꯆꯦꯟꯅꯔꯤꯕ ꯅꯥꯎꯔꯦꯝꯊꯣꯡ ꯇꯈꯦꯂꯝꯕꯝ ꯂꯩꯀꯥꯏꯗꯒꯤ TH Tony, ꯆꯍꯤ 36, ꯑꯄꯣꯛꯄ ꯕꯥꯕꯨ ꯃꯆꯥ, ꯉꯔꯥꯡ ꯏꯝꯐꯥꯜ ꯄꯨꯂꯤꯁ ꯁ꯭ꯇꯦꯁꯟꯒꯤ ꯇꯤꯝ ꯑꯃ ꯂꯥꯛꯇꯨꯅ ꯃꯌꯨꯝꯗꯒꯤ ꯐꯥꯒꯠꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯊꯧꯗꯣꯛ ꯑꯁꯤ ꯉꯔꯥꯡ ꯅꯨꯃꯤꯗꯥꯡ ꯄꯨꯡ 9ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯑꯁꯤꯗ ꯆꯦꯟꯅꯔꯤꯕ ꯇꯣꯅꯤꯅ ꯁꯣꯛꯇꯨꯅ ꯂꯥꯏꯀꯟꯅꯔꯤꯕ ꯅꯨꯄꯥ ꯃꯆꯥ ꯑꯁꯤꯒꯤ ꯌꯨꯝꯗ ꯂꯥꯛꯇꯨꯅ ꯀꯨꯃꯥꯔ ꯀꯧꯕ ꯃꯤꯑꯣꯏ ꯑꯃꯒꯤ ꯃꯇꯥꯡꯗ ꯑꯋꯥꯏ ꯑꯈꯨꯝ ꯇꯧꯅꯗꯨꯅ ꯋꯥ ꯈꯔ ꯉꯥꯡꯅꯔꯨꯕꯒꯤ ꯋꯥꯍꯧꯗꯒꯤ ꯇꯣꯅꯤꯅ ꯁꯤꯡꯖꯪ ꯄꯨꯗꯨꯅ ꯂꯥꯛꯂꯕ ꯃꯇꯨꯡꯗ ꯅꯨꯄꯥ ꯃꯆꯥ ꯑꯁꯤꯗ ꯁꯤꯡꯖꯪꯅ ꯌꯥꯟꯁꯤꯜꯂꯛꯈꯤꯕꯅꯤ ꯍꯥꯏꯔꯤ꯫ ꯑꯗꯨꯝ ꯑꯣꯏꯅꯃꯛ, ꯅꯨꯄꯥ ꯃꯆꯥ ꯑꯁꯤꯅ ꯃꯈꯨꯠꯅ ꯉꯥꯛꯊꯣꯛꯄꯗꯒꯤ ꯀꯥ ꯍꯦꯟꯅ ꯁꯣꯛꯍꯧꯗ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯁꯣꯛꯇꯨꯅ ꯂꯥꯏꯀꯟꯅꯔꯤꯕ ꯅꯨꯄꯥ ꯃꯆꯥ ꯑꯁꯤꯒꯤ ꯃꯃꯥꯕꯣꯛꯅ ꯐꯣꯡꯗꯣꯔꯛꯄꯗ, ꯉꯔꯥꯡ ꯊꯣꯛꯈꯤꯕ ꯊꯧꯗꯣꯛ ꯑꯁꯤ ꯂꯥꯏꯕꯛ ꯊꯤꯕ ꯊꯧꯗꯣꯛꯅꯤ꯫ ꯊꯧꯗꯣꯛ ꯑꯁꯤꯗ ꯆꯦꯟꯅꯔꯤꯕ ꯇꯣꯅꯤ ꯑꯥꯏꯟꯒꯤ ꯑꯣꯏꯕ ꯆꯩꯔꯥꯛ ꯐꯪꯍꯟꯕꯤꯌꯨ꯫